ꯂꯦꯝꯕꯥ ꯄꯦꯅꯥꯎꯗꯣ ꯃꯥꯁꯨ ꯅꯨꯄꯤꯅꯤ ꯀꯥꯏꯔꯝꯒꯅꯤ ꯀꯣꯛ ꯌꯥꯕꯤꯈ꯭ꯔꯣ ꯀꯩꯅꯣ ꯍꯣ ꯑꯩꯒꯤ ꯋꯥꯗꯤꯅꯦ ꯅꯤꯡꯉꯝꯃꯣꯏꯁꯤꯗ ꯂꯩꯌꯦ ꯃꯁꯛ ꯍꯥꯏꯔꯦ ꯊꯤꯕꯁꯨ ꯅꯠꯇꯦ ꯃꯤ ꯍꯥꯏꯔꯦ ꯐꯩ ꯁꯤꯗꯕꯨ ꯅꯪꯅ ꯄꯥꯝꯗ꯭ꯔꯤꯁꯦ ꯀꯩꯗ ꯄꯥꯝꯗ꯭ꯔꯤꯅꯣꯕ ꯑꯩꯈꯣꯏꯗꯒ ꯑꯣꯏꯔꯝꯃꯗꯤꯀꯣ ꯅꯍꯥꯟꯅ ꯌꯥꯗꯝ ꯅꯣꯏꯅ ꯃꯥ ꯌꯥꯝ ꯅꯨꯡꯁꯤꯔꯒꯅꯅꯦ ꯅꯣꯏ ꯃꯔꯛꯇꯒꯤ ꯑꯃ ꯍꯦꯛ ꯀꯣꯏꯅꯔꯣꯗꯅ ꯑꯩꯗꯤ ꯌꯥꯖꯔꯤ ꯑꯣꯏꯕ ꯌꯥꯕ ꯋꯥ ꯉꯥꯡꯉꯨꯗ ꯂꯦꯝꯕꯥ ꯑꯩꯈꯣꯏꯗꯤ ꯂꯩꯖꯔꯦ ꯁꯨꯝ ꯋꯥꯔꯤꯒꯤ ꯋꯥꯅꯤ ꯂꯩꯔꯝꯗ꯭ꯔꯗꯤ ꯅꯍꯥꯟꯅ ꯀꯣꯏꯔꯝꯃꯅꯤ ꯑꯣ ꯑꯗꯨꯕꯣꯕ ꯑꯣ ꯑꯩꯅꯗꯤ ꯄꯥꯝꯗ꯭ꯔꯦ ꯅꯨꯡꯁꯤꯗ꯭ꯔꯦ ꯁꯤ ꯀꯃꯥꯏꯅ ꯇꯧꯖꯦ ꯍꯥꯏꯅꯣ ꯍꯣ ꯍꯥꯏꯕꯤꯗꯦ ꯍꯥꯏꯅꯤ ꯃꯨꯟꯅ ꯈꯟꯖꯧ ꯑꯩꯈꯣꯏ ꯇꯣ ꯑꯥꯗ ꯂꯩꯅꯥꯁꯨ ꯂꯥꯛꯑꯦ ꯑꯁꯤ ꯑꯅꯤꯁꯤ ꯎꯅꯤ ꯈꯟꯕꯗ ꯀꯣꯂꯦꯖꯀ ꯂꯥꯛꯇꯧ ꯇꯜꯂꯝ ꯃꯣꯏ ꯑꯅꯤꯒꯤ ꯔꯣꯃꯥꯟꯁꯤꯗꯤꯕꯀꯣ ꯑꯩꯈꯣꯏꯒꯤꯗꯨꯅ ꯂꯥꯛꯇ꯭ꯔꯤꯕ ꯖꯥꯠꯂꯥ ꯁꯛꯇꯥꯁꯤꯒ ꯍꯣ ꯌꯥꯔꯦ ꯂꯩꯍꯧꯔꯣ ꯑꯩ ꯑꯃꯨꯛ ꯆꯠꯂꯨꯈꯤꯒꯦ ꯅꯣꯏꯅ ꯀꯔꯤ ꯈꯪꯗꯅ ꯑꯁꯤꯒꯨꯝꯕꯁꯤꯗꯅꯦ ꯑꯩꯅ ꯁꯨꯡꯄꯥꯝ ꯄꯥꯝꯗ꯭ꯔꯤꯁꯦ ꯑꯣꯛꯆꯔꯦ ꯑꯩ ꯈꯪꯗ꯭ꯔꯦꯗ ꯏꯕꯣ ꯀꯩꯅꯣ ꯈꯪꯗꯦꯃꯤ ꯇꯣ ꯑꯁꯣꯝꯗꯁꯨ ꯑꯃꯁꯤ ꯃꯨꯡ ꯂꯨꯝ ꯂꯩꯔꯝꯃꯤ ꯑꯩꯗꯤ ꯌꯥꯝ ꯍꯩꯅꯗꯦꯗ ꯅꯨꯄꯤꯅ ꯁꯨꯃꯥꯏꯅ ꯃꯃꯥ ꯏꯀꯥꯏ ꯈꯪꯗꯕꯁꯦ ꯀꯅꯥꯗꯅꯣ ꯅꯪ ꯍꯥꯏꯗꯨꯕꯣ ꯑꯣꯏꯔꯣꯝꯗꯤ ꯌꯦꯡꯉꯣ ꯀꯅꯥꯝꯇꯁꯨ ꯂꯩꯇꯅ ꯂꯩꯔꯝꯗ꯭ꯔꯦꯅꯦ ꯏꯀꯥꯏꯕꯁꯨ ꯈꯪꯕꯖꯥꯠꯅꯦ ꯀꯥꯟꯅꯗꯦ ꯂꯥꯛꯑꯣ ꯉꯁꯤꯗꯤ ꯀ꯭ꯂꯥꯁ ꯌꯥꯎꯔꯨꯁꯦ ꯆꯠꯁꯤ ꯂꯥꯛꯑꯣ ꯂꯦꯝꯕꯥ ꯑꯩ ꯅꯪꯕꯨ ꯌꯥꯝ ꯅꯨꯡꯁꯤ ꯑꯗꯨꯕꯨ ꯅꯨꯄꯤ ꯑꯣꯏꯕꯅꯤꯅ ꯍꯟꯖꯤꯟ ꯍꯟꯖꯤꯟ ꯍꯥꯏꯕꯁꯨ ꯉꯝꯗꯦ ꯑꯩꯕꯨ ꯅꯪꯅ ꯊꯤꯅ ꯊꯤꯅ ꯍꯥꯏꯕꯁꯨ ꯑꯩ ꯈꯪꯉꯤ ꯑꯩꯁꯦ ꯏꯀꯥꯏ ꯈꯪꯗꯕꯤꯅꯦꯁꯨ ꯍꯥꯏꯁꯅꯨ ꯑꯩ ꯅꯪꯕꯨ ꯅꯨꯡꯁꯤꯌꯦ ꯑꯩꯅ ꯂꯦꯝꯃꯒ ꯄꯨꯟꯒꯅꯣ ꯍꯥꯏꯕ ꯅꯠꯇ꯭ꯔꯣ ꯀꯩꯅꯣ ꯂꯦꯝꯕ ꯄꯨꯜꯂ ꯀꯩꯗꯧꯔꯒꯦ ꯅꯪ ꯑꯗꯨꯝ ꯁꯥꯎꯏꯗꯨꯕꯣ ꯅꯪ ꯃꯥꯒ ꯌꯥꯝ ꯄꯨꯅꯤꯡꯕ꯭ꯔꯥ ꯃꯥꯒ ꯄꯨꯜꯂ ꯀꯩꯗꯧꯔꯒꯦ ꯁꯦ ꯃꯔꯝꯗ ꯑꯝꯇ ꯍꯥꯏꯌꯣꯕ ꯈꯪꯗꯦ ꯑꯩ ꯌꯥꯝ ꯍꯩꯅꯗꯦ ꯃꯗꯨꯒꯤ ꯃꯤꯅꯨꯡꯁꯤ ꯌꯥꯎꯗꯕꯗꯣ ꯄꯨꯟꯕꯤꯗꯅꯨ ꯁꯤꯗ ꯂꯩꯔꯦ ꯃꯥꯒꯤ ꯃꯤꯅꯨꯡꯁꯤ ꯈꯪꯗꯕ ꯂꯩꯅꯥꯗꯣ ꯑꯃꯨꯛ ꯂꯧꯅꯔꯛꯀꯅꯤ ꯏꯁ ꯑꯗꯨꯒꯤ ꯑꯣꯏꯔꯦ ꯆꯠꯂꯣ ꯍꯣꯏ ꯇꯥꯅꯤꯡꯗꯕ ꯋꯥ ꯃꯤꯅꯒ ꯇꯥꯔꯗꯤ ꯅꯨꯄꯤꯅ ꯉꯝꯃꯗꯤ ꯍꯥꯏꯈꯤ ꯇꯥꯔꯦ ꯑꯦ ꯅꯪ ꯑꯩꯅ ꯉꯝꯗ꯭ꯔꯗꯤ ꯅꯪꯅ ꯉꯝꯒꯦ ꯍꯥꯏꯔꯣ ꯑꯁ ꯅꯪꯅ ꯉꯥꯡꯅ ꯉꯝꯄꯣꯠꯇꯦꯗ ꯍꯣ ꯅꯪꯅ ꯉꯝꯃꯦꯕ ꯌꯥꯔꯕ ꯑꯗꯨꯅꯦꯕ ꯅꯨꯄꯤꯅ ꯉꯝꯕꯗꯤ ꯏꯅꯥꯛ ꯈꯨꯜꯂꯦ ꯍꯥꯏꯅꯕꯅꯦ ꯈꯪꯉꯕꯣ ꯍꯣꯏ ꯏꯅꯥꯛ ꯈꯨꯟꯕꯤ ꯆꯪꯉꯁꯤ ꯀ꯭ꯂꯥꯁꯇ ꯆꯪꯉꯁꯤ ꯂꯥꯛꯑꯣ ꯑꯩ ꯏꯀꯥꯏꯔꯕꯅꯤꯀꯣ ꯃꯌꯥꯝꯁꯤꯅ ꯂꯛꯅꯕꯁꯤꯗ ꯀꯅꯥ ꯂꯛꯅꯩꯕ ꯀꯩꯒꯤ ꯏꯀꯥꯏꯔꯤꯕ ꯅꯪꯗꯤ ꯍꯣ ꯀꯣꯂꯦꯖꯁꯦ ꯏꯕꯥꯅꯤꯒꯤ ꯔꯣꯃꯥꯟꯁ ꯇꯧꯐꯝ ꯑꯣꯏ ꯂꯩꯔꯤ ꯍꯥꯏꯅꯤꯡ ꯍꯥꯏꯁꯅꯨꯍꯦ ꯃꯣꯏ ꯐꯪꯗ ꯇꯧꯔꯤꯅꯦ ꯅꯪ ꯍꯦꯛ ꯉꯥꯡꯅ ꯉꯝꯄꯣꯠꯇꯦ ꯂꯥꯛꯑꯣ ꯆꯪꯉꯁꯤ ꯀ꯭ꯂꯥꯁꯇ ꯂꯥꯛꯑꯣ ꯂꯦꯅꯥ ꯑꯝꯇ ꯉꯥꯏꯈꯨꯑꯣ ꯑꯩ ꯉꯁꯥꯏꯗꯒꯤ ꯅꯪ ꯂꯥꯛꯄ ꯉꯥꯏꯔꯝꯃꯤꯅꯦ ꯗꯥꯔꯃꯥꯟꯗ ꯀꯩ ꯂꯩꯔꯒꯦ ꯀꯩꯅꯣꯅꯤꯗ ꯑꯩ ꯋꯥ ꯑꯝꯇ ꯍꯥꯏꯒꯦꯅ ꯈꯟꯕ ꯀꯩ ꯋꯥ ꯑꯣꯏꯖꯥꯠꯅꯣ ꯃꯒꯨꯟ ꯌꯥꯝ ꯂꯩꯍꯜꯂꯤꯗ ꯂꯥꯛꯑꯣ ꯆꯠ ꯁꯥꯔꯁꯦ ꯁꯤ ꯂꯣꯏꯔꯒ ꯃꯈꯥ ꯀꯥꯏ ꯇꯝꯒꯦ ꯈꯜꯂꯤꯕ ꯈꯪꯗ꯭ꯔꯤꯗ ꯁꯤ ꯍꯥꯟꯅ ꯂꯣꯏꯈꯤꯕ ꯑꯗꯨꯒ ꯃꯈꯥꯗꯤ ꯑꯩꯅ ꯄꯥꯝꯕ ꯂꯥꯏꯟꯗ ꯆꯠꯂꯒꯦ ꯈꯜꯂꯦ ꯑꯗꯨꯁꯨ ꯐꯩꯗ ꯏꯁꯥꯒꯤ ꯑꯄꯥꯝꯕꯗꯤ ꯏꯁꯥ ꯁꯦꯝꯖꯒꯗꯕꯅꯦ ꯑꯗꯨ ꯗꯥꯔꯃꯥꯟꯗ ꯋꯥ ꯑꯃ ꯍꯥꯏꯅꯤ ꯍꯥꯏꯕꯗꯨꯕꯨ ꯍꯥꯏꯒꯦ
ꯑꯗꯣ ꯀꯦꯟꯇꯤꯟꯗ ꯀꯣꯐꯤ ꯑꯃ ꯊꯧꯁꯤꯔꯥ? ꯊꯛꯑꯒꯨꯝꯁꯤꯗ. ꯄꯦꯅꯥꯎ, ꯑꯩꯅ ꯍꯥꯏꯗꯣꯏ ꯋꯥꯁꯦ ꯅꯪ ꯌꯥꯅꯤꯡꯗ꯭ꯔꯁꯨ ꯁꯦꯡꯅ ꯑꯗꯨꯝ ꯍꯥꯏꯌꯨꯀꯣ. ꯑꯩꯅ ꯅꯣꯏꯒꯤ ꯁꯦꯅꯤꯌꯔꯅꯤ ꯍꯥꯏꯗꯨꯅ ꯈꯨꯗꯣꯡꯆꯥꯕ ꯂꯧꯕꯗꯤ ꯅꯠꯇꯦ. ꯗꯥꯔꯥꯃꯥꯟꯗꯩ ꯋꯥꯁꯦ ꯁꯤꯡꯅꯩꯕꯣ. ꯄꯦꯅꯥꯎ, ꯑꯩꯅ ꯍꯥꯏꯗꯣꯏ ꯋꯥꯁꯦ ꯅꯪ ꯃꯨꯟꯅꯗꯤ ꯈꯜꯂꯨꯀꯣ. ꯑꯩ ꯍꯟꯖꯟ ꯍꯟꯖꯟ ꯈꯜꯂꯒ ꯍꯥꯏꯔꯕꯅꯦ. ꯄꯦꯅꯥꯎ, ꯑꯩ ꯅꯪꯕꯨ ꯊꯃꯣꯏ ꯁꯦꯡꯅ ꯅꯨꯡꯁꯤ. ꯗꯥꯔꯥꯃꯥꯟꯗ, ꯑꯩ ꯈꯟꯈꯤꯒꯦ. ꯆꯠꯂꯨꯈꯤꯒꯦ. ꯑꯩꯒꯤ ꯋꯥꯁꯤꯅ ꯃꯉꯣꯟꯗ ꯅꯨꯡꯉꯥꯏꯇꯕ ꯑꯣꯏꯔꯖꯥꯠꯂꯥ? ꯀꯔꯤꯅꯣ ꯃꯥꯟꯗꯣꯏꯁꯤꯕꯣ? ꯉꯥꯎꯔꯕ ꯀꯩꯅꯣ ꯈꯪꯗꯦꯅꯦ. ꯇꯥ ꯊꯤꯅ ꯉꯥꯡꯉꯨꯅꯨꯀꯣ. ꯃꯤ ꯑꯃꯨꯛ ꯏꯀꯥꯏꯈꯤꯅꯤ. ꯄꯦꯅꯥꯎꯅ ꯁꯨꯛꯌꯥꯝ ꯅꯨꯡꯁꯤꯔꯤꯁꯤꯕꯨ ꯅꯪꯕꯨ ꯊꯃꯣꯏꯒ ꯑꯝꯇ ꯄꯥꯟꯗ꯭ꯔꯕ ꯅꯪꯕꯣ? ꯏꯇꯥꯎ, ꯅꯣꯏ ꯑꯩꯒꯤ ꯏꯃꯥꯟꯅꯕꯅꯦ. ꯑꯩ ꯅꯣꯏꯗꯗꯤ ꯁꯥꯎꯅꯤꯡꯗꯦ. ꯑꯩꯒꯤ ꯑꯄꯥꯝ ꯄꯥꯝꯗ ꯅꯣꯏꯅꯗꯤ ꯈꯪꯐꯝ ꯊꯣꯛꯑꯦ. ꯄꯤꯛꯏꯉꯩꯗꯤ ꯇꯤꯟꯅꯔꯛꯄ ꯃꯔꯨꯞꯅꯦ. ꯋꯥ ꯃꯈꯥ ꯇꯥꯅꯒꯨꯝꯁꯤ. ꯅꯣꯏꯅ ꯅꯨꯡꯉꯥꯏꯇ꯭ꯔꯒꯅ ꯄꯦꯅꯥꯎꯗꯣ ꯅꯣꯏꯒꯤ ꯀꯣꯏꯅꯣ. ꯏꯁ, ꯀꯩꯅꯦꯒ ꯁꯤꯗꯤ? ꯑꯗꯨꯒ ꯑꯩꯁꯦ ꯅꯣꯏꯅ ꯃꯥꯟꯅꯕꯅꯦ ꯍꯥꯏꯕꯗꯨꯗꯤ ꯅꯤꯡꯁꯤꯡꯀꯅꯨ. ꯂꯦꯝꯃ ꯅꯪ ꯍꯦꯟꯃꯜꯂꯦ. ꯅꯪꯒꯤꯗꯣ ꯑꯩꯈꯣꯏꯗ ꯅꯨꯡꯉꯥꯏꯇꯕ ꯁꯥꯎꯅꯤꯡꯕ ꯂꯩꯕ ꯃꯥꯜꯂꯦ. ꯅꯪꯕꯨ ꯀꯔꯝꯕ ꯃꯤꯅꯣ? ꯑꯗꯨꯛ ꯃꯤꯅꯨꯡꯁꯤ ꯂꯩꯇꯕ. ꯂꯦꯝꯕ, ꯅꯪꯒꯤ ꯋꯥꯉꯥꯡꯗꯣ ꯈꯤꯇꯪ ꯍꯦꯟꯃꯜꯂꯦ. ꯄꯦꯅꯥꯎꯗꯣ ꯑꯩꯈꯣꯏꯅ ꯀꯣꯏꯒꯦ ꯍꯥꯏꯕ ꯅꯠꯇꯤꯌꯦ. ꯄꯦꯅꯥꯎꯒꯤ ꯃꯑꯣꯡꯗꯣ ꯅꯨꯡꯉꯥꯏꯇꯕꯒꯤ ꯍꯥꯏꯕꯅꯦ. ꯌꯥꯔꯦ, ꯑꯩꯈꯣꯏꯁꯨ ꯉꯁꯤꯗꯒꯤ ꯍꯥꯏꯔꯣꯏ. ꯂꯦꯝꯕ, ꯅꯪꯒꯤ ꯅꯃꯥꯟꯅꯕ ꯑꯩꯈꯣꯏꯗ ꯑꯗꯨꯝꯕ ꯍꯥꯏꯕ ꯉꯝꯕ? ꯌꯥꯏ, ꯅꯪ ꯇꯤꯟꯅꯗ꯭ꯔꯁꯨ ꯀꯥꯏꯗꯦ. ꯑꯁ, ꯌꯥꯔꯁꯦ, ꯇꯣꯛꯑꯁꯦ. ꯁꯤꯒꯤ ꯋꯥꯁꯦ ꯂꯣꯏꯁꯜꯂꯁꯦ. ꯂꯦꯝꯕ, ꯀꯩꯗꯧꯔꯒꯦ? ꯁꯤ ꯅꯪꯅ ꯊꯣꯝꯕ ꯅꯠꯇ꯭ꯔꯣ? ꯍꯥ? ꯅꯪꯅ ꯊꯣꯝꯕ ꯅꯠꯇ꯭ꯔꯣ? ꯅꯪꯅ ꯅꯃꯥꯏꯗꯨ ꯏꯀꯥꯏꯕ ꯈꯪꯗꯕꯗꯒꯤ ꯊꯣꯝꯕ ꯅꯠꯇ꯭ꯔꯁꯦ? ꯅꯪꯒꯤ ꯅꯃꯥꯏꯗꯨꯕꯨ ꯀꯗꯥꯏꯗ ꯄꯥꯟꯒꯦ? ꯅꯪꯒ ꯑꯩꯒ ꯈꯪꯅꯩꯌꯦꯅ ꯃꯤꯄꯨꯝ ꯈꯨꯗꯤꯡ ꯁꯟꯗꯣꯛꯃꯤꯁꯤ ꯀꯩꯒꯤꯅꯣ? ꯅꯪꯒꯤ ꯅꯃꯥꯏꯗꯨꯕꯨ ꯀꯗꯥꯏ ꯄꯥꯟꯒꯦ? ꯄꯦꯅꯥꯎ, ꯅꯪ ꯅꯨꯄꯤꯅꯤ. ꯅꯪꯒꯤ ꯅꯃꯥꯏꯗꯣ ꯏꯀꯥꯏꯕ ꯖꯨꯔ ꯈꯪꯉꯨ. ꯁꯤꯗꯒꯤꯅꯦ ꯃꯈꯥ ꯁꯨꯝ ꯇꯥꯔꯒꯗꯤꯅꯦ ꯑꯐꯕ ꯑꯣꯏꯔꯣꯏ. ꯂꯦꯝꯕ, ꯂꯦꯝꯕ, ꯑꯩ ꯅꯪꯒꯤ ꯅꯐꯝꯗ ꯌꯥꯝ ꯂꯥꯜꯂꯦ. ꯅꯪꯅ ꯉꯁꯤ ꯑꯩꯕꯨ ꯏꯀꯥꯏ ꯈꯪꯗꯕꯤ ꯑꯉꯥꯎꯕꯤ ꯑꯃꯃꯨꯛ ꯈꯜꯂꯤꯕꯗꯣ ꯄꯨꯝꯅꯃꯛ ꯅꯪꯕꯨ ꯅꯨꯡꯁꯤꯈꯤꯕꯒꯤꯅꯦ. ꯅꯪꯅ ꯑꯩꯕꯨ ꯑꯗꯨꯝꯅ ꯈꯜꯂꯕꯗꯤ ꯉꯁꯤ ꯍꯥꯏꯕ ꯅꯨꯃꯤꯠ ꯑꯁꯤꯗꯒꯤ ꯑꯩ ꯅꯉꯣꯟꯗ ꯑꯃꯨꯛ ꯍꯟꯅ ꯌꯦꯜꯂꯣꯏ. ꯁꯟꯖꯣ, ꯂꯦꯝꯕꯅ ꯈꯜꯂꯤꯁꯤꯕꯨ ꯀꯔꯤꯅꯣ? ꯈꯪꯗ꯭ꯔꯦꯗ ꯑꯩꯁꯨ ꯀꯩꯕꯨ ꯍꯥꯏꯗꯣꯏꯅꯣ. ꯔꯕꯤ, ꯌꯨꯝ ꯍꯜꯂꯁꯤꯔꯥ? ꯉꯥꯏꯈꯣꯍꯦ. ꯏꯇꯥꯎ, ꯑꯩ ꯌꯥꯝ ꯁꯣꯏꯈ꯭ꯔꯦ. ꯅꯇꯥꯎ ꯋꯥꯔꯧꯒꯅꯨ. ꯅꯇꯥꯎꯗꯤ ꯑꯉꯥꯎꯕꯅꯤ. ꯏꯇꯥꯎ, ꯅꯇꯥꯎꯗ ꯋꯥꯔꯧꯔꯤꯕꯣ? ꯂꯦꯝꯕ, ꯀꯔꯤꯒꯤ ꯋꯥꯔꯧꯗꯣꯏꯅꯣ? ꯇꯤꯟꯅꯕ ꯍꯥꯏꯕꯁꯤꯗꯤ ꯉꯥꯏꯍꯥꯛꯁꯨ ꯁꯥꯎꯅꯅꯤ, ꯉꯥꯏꯍꯥꯛꯁꯨ ꯍꯔꯥꯎꯅꯤ. ꯁꯟꯖꯣ, ꯁꯦ, ꯑꯩꯈꯣꯏ ꯀꯥꯏꯅꯕ ꯌꯥꯕ ꯅꯠꯇꯦꯁꯦ. ꯏꯇꯥꯎ, ꯑꯩ ꯌꯥꯝ ꯂꯥꯟꯈ꯭ꯔꯦ. ꯀꯩꯒꯤ ꯂꯥꯟꯗꯣꯏꯅꯣ? ꯑꯩ ꯀꯩꯁꯨ ꯈꯟꯗꯦꯁꯦ. ꯃꯔꯨꯞꯅ ꯃꯔꯨꯞꯇ ꯀꯔꯤꯒꯤ ꯋꯥꯔꯧꯗꯣꯏꯅꯣ? ꯉꯥꯏꯍꯥꯛꯀꯤ ꯁꯥꯎꯅꯤꯡꯕꯅꯦ. ꯐꯔꯦꯁꯦ, ꯉꯁꯤꯗꯒꯤ ꯑꯃꯨꯛ ꯍꯥꯟꯅꯗꯧꯅ ꯑꯃꯨꯛ ꯁꯦ. ꯌꯥꯔꯦꯀꯣ? ꯌꯥꯔꯦ.
Penao. Penao. Haladero. Halage. Ngasidi saka nuaite. Ado laina hoidi laktrabo. Laktre. Ithanda tare. Penao. Nanga nungaroidra habadi khangde. Aishu haladoni punna minaba kaidabra. Karigino aina ngasi senera manda chamina khibu raga ihulama fauriba lemba chasira chase kedoragi chaple piduna itaw ai ngasi di ningam da bama phawai Penauna ai kem nusi ga abse ai ngasi da khange ai di na na haijabani nang na tabi de do Penaugi mong do ai sino ai teba itaw ai se mana waro longida hojik to senera manda ga chamina ki mai ramanda ai dusune tanja lobdi haigraba adudi sumai tokse nang na manu si ai do nang sunga sidi phongdo loi taw chalo ma chat ki barom da chase ai ngasi di soidana haigli Pina sumaina mamai kai khangdabji nangna namai du kai ba khangdabdi ki thomana tse nangi namai du kadai da pangi nanga hi khangne na bipu khudi sado mi ji kai gina nangi namai du kadai pangi Adudi lehorage ko. Chalukige. Ado Penao. Ai Daramanda. Ai khange. Nangna haidrabasu. Ai yare. Aina nangi sengdaba nusiba humsa khangudre. Ai su namu nusiye. Ngan kai aina haki basingdo. Nang ai buwarong nuko. Ariyamad aina matama mangalami. Ngaside khange. Daramanda na aibu kayang kamiba. Penao, asimur nang haise. Ay amarawe. Ado Daramanda, nang musalo. Horin phone wari sanarase. Ayu sangage. Mane, aigi raga, aina thoan, magi nusibabu, aina mirai rubane, ngasi, aina namu nusirag na mamikupsida, nangdi. Asomna, aigi nusibadi, mana khangidre. Numitudagi, aishu amuana college sakidre. Nongmatasu thengnakidre. Matamduda, aina phawkiba mechakto, ai ngasisu kaudre. Aduna, masina maram oraga, aina modimo, migo ekiba pamde. Numitugi ahingdana,
nang ai gi punsi gi sambal mo ikrabne nang masi muna kalo lo chase ꯍꯧꯖꯤꯛ ꯐꯥꯎꯕ ꯂꯥꯛꯇꯦꯕꯁꯦ ꯁꯨꯃꯥꯏꯅ ꯑꯗꯨꯝ ꯇꯧꯅꯤꯕ ꯑꯩ ꯁꯥꯎꯔꯛꯑꯗꯤꯅꯦ ꯌꯨꯝ ꯆꯪꯈꯤꯗꯨꯅꯦ ꯌꯦꯡꯉꯨ Numit sure do thoibang nang ngasi di soidre dana numidang wairang go ere ꯑꯩꯗꯨ ꯀꯩꯗꯧꯔꯒꯦꯕ ꯍꯥ ꯍꯣ ꯎꯅꯤꯡꯕꯩꯅꯦ ꯂꯥꯛꯏꯁꯦ ꯂꯥꯛꯍꯟꯅꯤꯡꯗ꯭ꯔꯤꯔꯥ ꯈꯪꯗꯦꯕ ꯑꯁ ꯑꯗꯨꯏ ꯅꯠꯇꯦꯕ ꯅꯪ ꯋꯥꯍꯟꯒ ꯇꯧꯅꯦꯕ ꯅꯪꯉꯣꯟꯗ ꯍꯦꯟꯕ ꯂꯩꯄꯣꯠꯇꯦꯗ ꯑꯗꯨꯅꯦꯕ 타자 타자 난 도시기노 난 거울보 kasi ibanigi nung sinarek pa siya hipaba numine nang bukik po ng kapina sa handay na siya yaroy siya nang dumay ito ba yaroy siya ulo nang mo siya kuy nila ni handay na nang kaurabo siya ulo siya ulo taza ulo ay mene 타자
ꯊꯥꯅꯦꯜ ꯑꯝꯇ ꯉꯥꯏꯈꯨꯑꯣ ꯅꯤꯡꯊꯤꯕꯤ ꯀꯩ ꯂꯩꯔꯦ ꯀꯅꯥ ꯉꯥꯏꯔꯝꯃꯤꯅꯣ ꯊꯣꯝꯕ ꯉꯥꯏꯔꯝꯃꯤꯔꯣ ꯅꯪ ꯉꯥꯛ ꯂꯩꯍꯧꯀꯣ ꯊꯦꯡꯉꯦ ꯆꯠꯂꯒꯦ ꯀꯥꯏꯗꯩ ꯊꯣꯝꯕꯅꯣ ꯑꯩꯗꯤ ꯗꯥ ꯊꯥꯅꯦꯜ ꯎꯅꯕ ꯂꯥꯛꯑꯒ ꯅꯤꯡꯊꯤꯕꯤ ꯑꯩ ꯉꯁꯤꯗꯤ ꯅꯪꯉꯣꯟꯗ ꯋꯥ ꯈꯔ ꯍꯥꯏꯒꯦ ꯍꯥꯏꯌꯣꯕ ꯗꯥ ꯊꯥꯅꯦꯜ ꯑꯗꯣ ꯗꯥ ꯊꯥꯅꯦꯜ ꯁꯦ ꯂꯧꯁꯜꯂꯣꯕ ꯅꯤꯡꯊꯤꯕꯤ ꯅꯪꯒꯤ ꯆꯝꯖꯕ ꯅꯇꯧꯁꯤꯗ ꯑꯩ ꯅꯉꯣꯟꯗ ꯊꯤꯅ ꯉꯥꯡꯕꯁꯨ ꯉꯝꯗꯦ ꯁꯤ ꯂꯧꯁꯜꯂꯣ ꯅꯤꯡꯊꯤꯕꯤ ꯑꯩ ꯆꯠꯂꯨꯈꯤꯒꯦꯀꯣ ꯂꯩꯀꯥꯏ ꯃꯤꯅ ꯎꯔꯒ ꯂꯥꯟꯅ ꯂꯧꯈꯤꯅꯤ ꯅꯪꯁꯨ ꯏꯟꯈꯠꯂꯛꯂꯤꯕ ꯅꯨꯄꯤ ꯃꯆꯥꯅꯤ ꯏꯆꯟꯒꯨꯝꯕꯅꯤ ꯅꯪꯒꯤ ꯏꯃꯥ ꯕꯕꯥꯅ ꯎꯔꯒꯁꯨ ꯐꯖꯗꯦ ꯆꯠꯂꯒꯦꯀꯣ ꯗꯥ ꯊꯥꯅꯦꯜ ꯑꯩꯈꯣꯏ ꯃꯥꯅꯁꯨ ꯑꯩꯈꯣꯏ ꯄꯥꯅꯁꯨ ꯈꯪꯉꯦꯕ ꯑꯗꯣ ꯑꯩ ꯆꯠꯂꯒꯦ ꯁꯤ ꯂꯧꯁꯜꯂꯣꯕ ꯅꯤꯡꯊꯤꯕꯤ ꯍꯥꯏꯔꯤꯁꯤꯃꯤꯔꯣꯅꯦ ꯈꯤꯇꯪ ꯍꯥꯏꯕꯗ ꯋꯥꯈꯜ ꯇꯥꯅꯁꯦ ꯅꯪꯒꯤꯅꯦ ꯑꯝꯕ ꯅꯪꯒꯤ ꯏꯃꯥ ꯕꯕꯥꯅ ꯑꯩꯉꯣꯟꯗ ꯀꯔꯤ ꯈꯜꯂꯦ ꯍꯥꯏꯕꯁꯦ ꯑꯩ ꯆꯞ ꯆꯥꯅ ꯈꯪꯉꯤ ꯅꯪꯅꯁꯨ ꯑꯩꯒꯤ ꯐꯅꯕ ꯇꯧꯔꯣꯏ ꯍꯥꯏꯕꯁꯦ ꯑꯩ ꯈꯪꯉꯤ ꯌꯥꯔꯦ ꯑꯩꯅ ꯍꯥꯏꯔꯤꯁꯤꯅꯦ ꯃꯇꯨꯡꯗ ꯁꯤꯒꯨꯝꯕ ꯊꯕꯛꯁꯦ ꯑꯃꯨꯛ ꯇꯧꯒꯦ ꯈꯟꯒꯅꯨ ꯂꯩꯀꯥꯏ ꯃꯤꯅ ꯎꯔꯒ ꯐꯖꯗꯦ ꯆꯠꯂꯒꯦ ꯅꯤꯡꯊꯤꯕꯤ ꯑꯁꯤ ꯑꯃꯨꯛ ꯂꯥꯛꯑꯦꯅꯦ ꯑꯩꯅ ꯉꯁꯥꯏꯒꯩ ꯅꯪ ꯊꯤꯔꯨꯔꯤ ꯂꯕꯨꯛꯀ ꯆꯠꯇꯒꯩ ꯅꯣꯏ ꯇꯥꯆꯧꯅ ꯍꯥꯏꯕꯗꯗꯤ ꯅꯪꯅ ꯑꯩ ꯎꯅꯕ ꯆꯠꯈꯤ ꯍꯥꯏꯔꯛꯏꯗ ꯍꯥꯏꯔꯝꯃꯅꯤ ꯈꯣꯏꯗꯧ ꯁꯥꯎꯅꯤꯡꯕꯅꯦ ꯇꯥꯊꯣꯝꯕ ꯅꯪ ꯉꯁꯤ ꯑꯩꯈꯣꯏ ꯇꯥꯆꯧꯒ ꯄꯥꯕꯗ ꯍꯥꯏꯗꯣꯛꯁꯅꯤ ꯑꯁ ꯅꯪꯅ ꯍꯥꯏꯗ꯭ꯔꯁꯨ ꯂꯣꯏ ꯌꯥ ꯂꯩꯔꯗꯨꯕꯨ ꯅꯕꯨꯡ ꯅꯨꯡ ꯂꯩ ꯍꯥꯏꯔꯦ ꯑꯩꯉꯣꯟꯗ ꯄꯤꯅꯤꯡꯕꯅ ꯂꯣꯏꯔꯕꯅꯤ ꯉꯁꯤ ꯆꯦꯜꯍꯧꯔꯁꯤꯔꯣ ꯅꯤꯡꯊꯤꯕꯤ ꯀꯩꯅꯣꯗꯨꯕꯣ ꯑꯩꯉꯣꯟꯗ ꯄꯤꯅꯕ꯭ꯔꯕ ꯑꯩꯅ ꯈꯜꯂꯦꯕ ꯌꯥꯗꯦꯕ ꯉꯔꯥꯡꯒꯤ ꯃꯪꯗꯣ ꯌꯥꯗꯦꯕ ꯀꯗꯥꯏ ꯄꯤꯔꯣ ꯁꯦ ꯂꯍꯧꯔꯣ ꯃꯤꯁꯧꯒ ꯆꯪꯗꯧ ꯃꯥꯜꯂꯤꯅꯦ ꯑꯗꯣ ꯇꯥꯊꯣꯝꯕ ꯅꯪꯅ ꯌꯦꯠꯃꯟꯗꯅꯅꯦ ꯐꯥꯒꯤꯗꯒꯤ ꯇꯥꯊꯣꯝꯕ ꯅꯪꯉꯣꯟꯗ ꯑꯩꯁꯦ ꯇꯥꯗꯧ ꯃꯥꯜꯂꯦꯀꯣ ꯍꯥ ꯑꯩꯉꯣꯟꯗ ꯇꯥꯗꯣꯔꯕ ꯗꯥ ꯍꯥꯎ ꯗꯥ ꯋꯥꯔꯝꯃꯅꯤꯁꯦ ꯌꯥꯝ ꯍꯥꯎꯋꯦ ꯊꯃꯣꯏꯁꯦ ꯄꯦꯜꯂꯦ ꯇꯥꯊꯣꯝꯕ ꯀꯩꯅꯣ ꯑꯃꯨꯛ ꯃꯪꯉꯤꯗꯨꯕꯣ ꯀꯩ ꯋꯥꯈꯜ ꯑꯃꯨꯛ ꯁꯥꯒꯠꯂꯤꯅꯣꯕ ꯇꯥꯊꯣꯝꯕ ꯅꯪ ꯐꯥꯒꯤꯗꯒꯤꯅꯦ ꯑꯩ ꯁꯨꯝ ꯁꯥꯎꯔꯛꯀꯅꯤꯀꯣ ꯑꯁ ꯅꯪ ꯍꯩꯅꯗꯦꯗ ꯆꯠꯂꯒꯦ ꯇꯥꯊꯣꯝꯕ ꯅꯪ ꯅꯨꯡꯉꯥꯏꯅꯤꯕ ꯑꯩꯈꯣꯏ ꯇꯥꯆꯧꯒ ꯄꯥꯕꯗ ꯍꯥꯏꯗꯣꯛꯀꯦꯕ ꯑꯁ ꯅꯤꯡꯊꯤꯕꯤ ꯐꯥꯒꯤ ꯇꯧꯕꯅꯦ ꯍꯥꯏꯕ ꯅꯤꯡꯊꯤꯕꯤ ꯐꯥꯒꯤ ꯇꯧꯕꯅꯦ ꯍꯥꯏꯔꯨꯅꯨꯀꯣ ꯑꯉꯥꯡꯅꯤꯅ ꯑꯃꯨꯛ ꯑꯁꯦꯡꯕ ꯑꯃꯨꯛ ꯍꯥꯏꯗꯣꯛꯑꯝꯗꯅ ꯑꯩꯅꯗꯤ ꯃꯣꯏꯒꯤ ꯁꯦꯜ ꯈꯔ ꯇꯣꯜꯂꯦꯅ ꯊꯧꯔꯛꯇꯅꯕ ꯍꯥꯏꯗꯅ ꯃꯕꯨꯡ ꯇꯤꯟꯅꯔꯒ ꯃꯆꯟꯅꯨꯄꯤ ꯁꯦꯜ ꯂꯧꯒꯦ ꯈꯜꯂꯤ ꯑꯁ ꯑꯣꯏꯔꯣꯏꯗꯣꯏꯖꯥꯠꯂꯣ ꯑꯦꯔꯥ ꯅꯨꯄꯥ ꯃꯆꯥꯅꯤ ꯀꯩꯅꯣ ꯃꯊꯪꯒꯤ ꯁ꯭ꯇꯦꯞ ꯊꯪꯒꯟꯒꯦ ꯗꯥ ꯊꯥꯅꯦꯜ ꯅꯪꯕꯨ ꯑꯩꯒꯤ ꯑꯣꯏꯌꯨ ꯍꯥꯏꯅ
ꯃꯄꯣꯛꯁꯤꯗꯗꯤ ꯊꯝꯃꯝꯗ꯭ꯔꯦ ꯑꯩꯕꯨ ꯋꯥꯔꯧꯒꯅꯨꯀꯣ ꯗꯥ ꯊꯥꯅꯦꯜꯕꯨ ꯑꯩꯅꯗꯤ ꯁꯦꯡꯅ ꯅꯨꯡꯁꯤꯖꯕꯅꯦ ꯅꯤꯡꯉꯣ ꯉꯁꯤꯗꯤ ꯑꯣꯏꯔꯛꯀꯅꯤ ꯊꯥꯖꯔꯨꯗꯕ ꯊꯧꯗꯣꯛ ꯀꯌꯥꯅ ꯑꯩꯕꯨ ꯈꯪꯍꯧꯅꯍꯜꯂꯤ ꯑꯣꯏꯔꯔꯣꯏꯗꯕ ꯅꯪꯒꯤ ꯋꯥꯔꯤꯁꯦ ꯅꯣꯡꯃ ꯅꯣꯡꯃꯒꯤ ꯃꯃꯤ ꯁꯥꯡꯈ꯭ꯔꯁꯅꯤ matam kau ngamda wahai thamoida tasona thinkhiba kaina langjil piramdana ifamdagi lapkhrabi haigani oijavathi bini launam bini numshibada wa mai gum chakliva mai chakse muthad lam kho juram bina khutuna mai chakse muthad lam kho juram bina khutuna Maminaidravassu ipondi hauri thamoida sokliva dakpham kokhanba ngamloi ama khak janba thamoigi ka khalda ngasisu iegli rangi saktam tamna krava lambini ningshinglanu yade kaido ngaino kaudoba nungsivinangbu mai chakse muthad lam kho juram bina khutuna wa mai gum chakliva mai chakse muthad lam kho juram bina khutuna Chilbu ngakse lamba torban Jaina lising piram laga
Hairamdana iral warau roi thamoi na dinangbu habli ma khai chanba ahu khuding nung shiva leirang di leirang natom chabira lei khong som luwa aina lala bara chaina khang liwa thamoina chungli dara wa mai gum chagliva mai jakse muthat lam kho churam bina khutuna Giva mai jakse muthat lam kho churam bina khutuna ꯑꯩꯒꯤ ꯃꯒꯅꯥ ꯅꯥꯠꯄꯅ